ꯃꯐꯝꯁꯦ ꯅꯨꯡꯉꯥꯏꯇ꯭ꯔꯣ? ꯏꯪ ꯆꯤꯛꯑꯦ ꯑꯁꯦꯡꯕ, ꯃꯤ ꯑꯃ ꯆꯠꯇ꯭ꯔꯦ꯫ ꯀꯌꯥꯗ ꯅꯨꯡꯁꯤꯠꯀꯁꯤꯅ ꯂꯤꯔꯤ ꯂꯤꯔꯤ꯫ ꯀꯥꯡꯕꯨ ꯌꯥꯎꯅ ꯆꯤꯛꯑꯦ ꯑꯁꯦꯡꯕ꯫ ꯏꯔꯨꯗꯤ ꯂꯨꯖꯔꯛꯑꯝꯃꯣꯏ꯫ ꯍꯦꯔꯥ, ꯅꯪ ꯅꯨꯄꯥ ꯑꯗꯨꯃꯥꯏꯅꯗꯤ ꯍꯥꯏꯅꯨꯗ꯫ ꯃꯤꯅ ꯍꯥꯏꯔꯛꯀꯗ꯭ꯔꯥ ꯃꯥꯅ ꯑꯣꯏꯅ ꯍꯥꯏꯖꯤꯜꯂꯤꯕꯅꯤ꯫ ꯏꯔꯨ ꯅꯨꯡꯇꯤꯒꯤ ꯂꯨꯖꯕ ꯃꯤꯅꯤ ꯀꯩꯅꯣꯅꯦ ꯑꯩꯈꯣꯏ꯫ ꯍꯦꯔꯥ, ꯑꯁ꯫ ꯑꯗꯨ ꯑꯣꯏꯔꯁꯨ ꯏꯔꯨꯗꯣ ꯅꯨꯡꯇꯤꯒꯤ ꯂꯨꯖꯔꯁꯨ ꯉꯁꯤꯗꯤ ꯃꯅꯝꯗꯣ ꯌꯥꯗ꯭ꯔꯦꯕ꯫ ꯑꯗꯣ ꯉꯁꯤꯕꯨꯗꯤ ꯀꯥꯎꯔꯦꯕ꯫ ꯑꯗꯨ ꯇꯣꯛ ꯌꯥꯔꯦ, ꯑꯁꯨꯝꯕ ꯋꯥꯔꯤ ꯁꯥꯗꯅ, ꯅꯨꯡꯁꯤ ꯋꯥꯔꯤ ꯁꯥꯟꯅꯁꯦ꯫ ꯑꯩꯅꯗꯤ ꯆꯣꯟꯗꯅ ꯃꯥꯏ ꯈꯣꯠꯂꯦ ꯍꯥꯏꯔ ꯀꯔꯤꯒꯤꯅꯣ ꯇꯧꯁꯤꯜꯂꯛꯏ? ꯁꯤ ꯕꯤꯠꯀ ꯂꯩꯇꯦ ꯁꯤꯕꯨ꯫ ꯑꯩ ꯃꯅꯝꯒꯤ ꯋꯥꯔꯤꯁꯤ ꯀꯌꯥ ꯍꯩꯅꯗꯦ ꯑꯁꯦꯡꯕ, ꯇꯜꯂꯦ ꯑꯁꯦꯡꯕ꯫ ꯇꯣꯛꯑꯁꯤ ꯌꯥꯔꯦ꯫ ꯀꯩ ꯏꯟꯖꯥꯡ ꯆꯥꯔꯛꯀꯦ? ꯂꯩꯃꯣꯏꯗ꯭ꯔꯤ ꯆꯥꯔꯛꯑꯦ꯫ ꯀꯔꯤ? ꯀꯩꯅꯣ? ꯀꯩꯅꯣ ꯁꯤ ꯃꯤꯔꯣꯟ ꯉꯥꯡꯗ꯭ꯔꯤꯗꯤ ꯁꯟ ꯃꯔꯣꯜꯂ ꯀꯩꯅꯣ? ꯀꯩꯗꯧꯔꯒꯦ? ꯀꯩꯅꯣ ꯕ꯭ꯂꯗ ꯏꯝꯕ꯭ꯔꯣꯏꯗꯔꯤꯕꯨ ꯀꯩꯅꯣ? ꯍꯥꯏꯕꯗꯤ ꯏꯔꯣꯟꯕ ꯍꯥꯏꯗꯤꯀꯣ, ꯕ꯭ꯂꯗ ꯍꯥꯏꯗꯤ ꯏꯅꯤꯀꯣ꯫ ꯑꯣ꯫ ꯑꯗꯒꯤ ꯑꯩꯈꯣꯏꯒꯤ ꯂꯣꯟꯕꯗꯣ, ꯑꯗꯨꯅ ꯏꯝꯕ꯭ꯔꯣꯏꯗ꯭ꯔꯤ ꯍꯥꯏꯗꯅ꯫ ꯑꯣ꯫ ꯑꯗꯨꯅ ꯕ꯭ꯂꯗ ꯏꯝꯕ꯭ꯔꯣꯏꯗ꯭ꯔꯤ ꯍꯥꯏꯔꯗꯤ ꯏꯔꯣꯟꯕ ꯆꯥꯏ ꯍꯥꯏꯕꯅꯤꯗ꯫ ꯑꯣ, ꯑꯗꯨꯅ ꯉꯁꯥꯏ ꯏꯟꯁꯇꯥꯗꯤ ꯐꯔꯛꯇ꯭ꯔꯕ? ꯁꯤ ꯀꯣꯛ ꯂꯣꯏ ꯉꯥꯎꯔꯦ ꯁꯤ꯫ ꯑꯗꯣ ꯅꯪ ꯍꯤꯟꯗꯤ ꯈꯪꯕ ꯀꯩꯗꯧꯒꯦ? ꯑꯗꯣ ꯃꯊꯪꯗꯗꯤ ꯑꯩ ꯍꯤꯟꯗꯤ ꯁꯨꯡꯁꯣꯏ ꯇꯝꯃꯣꯏ ꯀꯩꯗꯧꯔꯒꯦ? ꯅꯪꯅ ꯄꯥꯝꯕꯗꯣ꯫ ꯍꯤꯟꯗꯤ ꯄꯥꯝꯃꯦꯕ꯫ ꯇꯣꯝꯆꯧ ꯑꯃ꯫ ꯃꯉꯣꯟꯗ ꯍꯤꯟꯗꯤ ꯇꯝꯃꯅꯤ, ꯀꯨꯃꯥꯔꯤ, ꯀꯨꯁ, ꯀꯨꯁ꯫ ꯀꯔꯤꯅꯣ ꯃꯥꯅ ꯅꯉꯣꯟꯗ ꯈꯨꯄꯥꯛ ꯊꯥꯔꯝꯃꯤꯁꯤ ꯀꯩꯒꯤꯅꯣ? ꯍꯥ? ꯍꯦꯔꯥ ꯎꯁꯤꯠꯇꯕ꯫ ꯑꯣ꯫ ꯉꯁꯤꯐꯥꯎꯗ ꯑꯩꯒꯤ ꯅꯨꯄꯤꯗ ꯑꯩꯅ ꯈꯨꯠꯅꯐꯥꯎꯗ ꯁꯦꯠ ꯊꯥꯗ꯭ꯔꯤ꯫ ꯑꯗꯨꯒꯅꯦ, ꯃꯥꯅ ꯃꯃꯥꯏꯗ ꯈꯨꯄꯥꯛ ꯊꯥꯔꯝꯕ꯫ ꯃꯥ ꯅꯨꯡꯉꯥꯏꯅ ꯌꯦꯡꯁꯤꯔꯦ꯫ ꯑꯩ ꯇꯧꯒꯦ꯫ ꯉꯥꯏꯈꯣ꯫ ꯀꯩꯅꯣ, ꯀꯩꯅꯣ? ꯉꯥꯏꯈꯣ, ꯀꯨꯝꯒꯣ꯫ ꯃꯥꯁꯨ ꯇꯜꯂꯤꯗꯨꯅꯦ꯫ ꯑꯩ ꯇꯧꯒꯦ ꯉꯁꯤꯗꯤ ꯅꯨꯡꯉꯥꯏꯅꯤ꯫ ꯇꯧꯅꯨ, ꯑꯩ ꯍꯥꯏꯒꯦꯁꯦ꯫ ꯀꯩꯅꯣ ꯍꯥꯏꯔꯣ꯫ ꯑꯁꯤꯗ ꯑꯩꯈꯣꯏ ꯏꯕꯨꯡꯅꯦꯕ꯫ ꯑꯗꯨ ꯂꯩꯀꯥꯏꯁꯤꯗ ꯅꯨꯄꯥ ꯗꯥꯏꯔꯦꯛ ꯎꯅꯕꯗꯨꯗ ꯁꯥꯎꯅꯤꯡꯂꯛꯄ꯫ ꯑꯦ, ꯑꯁꯤ ꯅꯣꯏ ꯗꯥꯗꯨꯔꯣ? ꯃꯥꯅꯤ꯫ ꯑꯣ, ꯑꯁ, ꯑꯗꯨ ꯅꯪ ꯍꯥꯏꯔꯝꯃꯗꯤ ꯑꯩ ꯆꯠꯍꯧꯔꯒꯦ꯫ ꯑꯗꯨꯗꯤ ꯅꯪ ꯌꯨꯝ ꯆꯪꯉꯣ꯫ ꯑꯩ ꯆꯠꯍꯧꯔꯒꯦ꯫ ꯉꯥꯏꯈꯣ꯫ ꯉꯥꯏꯈꯣ ꯍꯥꯏꯕꯅꯦ꯫ ꯌꯥꯔꯦ, ꯌꯥꯔꯦ꯫ ꯑꯃꯨꯛ ꯅꯪ ꯁꯤꯗ ꯀꯩꯝ ꯍꯥꯏꯔꯣꯅꯨ꯫ ꯑꯩꯒꯤ ꯃꯥꯡꯗ ꯅꯨꯄꯥꯒ ꯎꯅꯕ꯫ ꯅꯨꯄꯥ ꯎꯅꯕ ꯅꯠꯇꯤꯌꯦ꯫ ꯑꯩꯅ ꯍꯥꯏꯕ ꯍꯦꯛ ꯍꯦꯛ ꯍꯥꯏꯕ ꯏꯅꯥꯎꯄꯥꯗꯨꯅꯦ꯫ ꯑꯦ, ꯅꯣꯏ ꯏꯅꯥꯎꯄꯥꯗꯣ? ꯃꯤ ꯑꯉꯥꯡ ꯇꯨꯏꯁꯟ ꯆꯠꯄꯩ ꯒꯥꯔꯤ ꯉꯥꯏꯃꯤꯟꯅꯔꯒ꯫ ꯑꯩ ꯈꯨꯄꯥꯛꯅ ꯊꯥꯗꯣꯛꯎꯒꯦ ꯇꯧꯔꯤꯁꯦ꯫ ꯑꯗꯨ ꯁꯥꯎꯅꯨ꯫ ꯑꯩ ꯈꯪꯗꯦ ꯇꯧꯕꯅꯤ꯫ ꯑꯗꯣ ꯅꯪ ꯁꯥꯎꯔꯗꯤ ꯑꯩꯉꯣꯟꯗ ꯈꯨꯄꯥꯛ ꯊꯥꯔꯛꯎꯁꯦ꯫ ꯆꯠꯂꯍꯦ ꯑꯁꯤꯕꯨ꯫ ꯑꯩꯗꯤꯅꯦ, ꯑꯩꯒꯤ ꯅꯨꯄꯥꯗꯅꯦ, ꯈꯨꯠꯅ ꯁꯦꯠ ꯂꯥꯎꯕ ꯊꯥꯔꯣꯏꯀꯣ꯫ ꯑꯁꯤ ꯈꯨꯅꯨꯡꯁꯤꯁꯤꯗ ꯑꯣꯏꯔꯦ ꯑꯩ ꯂꯩꯕ ꯉꯝꯗ꯭ꯔꯤꯁꯦ, ꯑꯩ ꯅꯨꯡꯁꯤꯕꯁꯤꯗꯅꯦ ꯑꯩ ꯃꯥ ꯊꯥꯗꯣꯛꯄ ꯉꯝꯗ꯭ꯔꯤꯁꯦ꯫ ꯅꯅꯥꯎꯄꯥꯗꯣ ꯉꯥꯏꯃꯤꯟꯅꯔꯣ꯫ ꯑꯩꯁꯨ ꯆꯠꯅꯕ ꯇꯧꯔꯒꯦꯀꯣ꯫ ꯅꯪꯁꯨ ꯆꯪꯉꯣ꯫ ꯑꯗꯨ ꯆꯠꯂꯒꯦ, ꯑꯣꯖꯥ꯫ ꯆꯠꯂꯒꯦ꯫ ꯑꯩ ꯐꯕ ꯅꯨꯄꯤꯅꯤ ꯁꯤ ꯅꯨꯄꯤꯁꯦ꯫ ꯑꯁ, ꯑꯁꯤ ꯀꯣꯜꯒ ꯁꯨꯡꯇꯧ ꯇꯧꯗꯦꯕ ꯇꯧꯔꯤꯁꯦ꯫ ꯀꯅꯥꯒ ꯋꯥꯔꯤ ꯁꯥꯟꯅꯩꯅꯣ ꯈꯪꯗꯦꯕ, ꯑꯁꯦꯡꯕ꯫ ꯁꯤ ꯅꯨꯄꯥꯅꯤ, ꯁꯤ꯫ ꯑꯁꯦꯡꯕꯒꯤ꯫ ꯁꯦ! ꯏꯀꯥꯏ, ꯚꯥꯏ꯫ ꯈꯪꯗ꯭ꯔꯦ꯫ ꯚꯥꯏ, ꯈꯪꯅꯗꯕꯅꯤꯅ ꯑꯩꯁꯦ ꯀꯔꯤꯝ ꯀꯧꯗꯦ꯫ ꯁꯥꯎꯗꯦ, ꯉꯍꯥꯟ ꯈꯪꯅꯗꯕꯅꯤꯅꯀꯣ꯫ ꯑꯩꯗꯤ ꯁꯤ ꯅꯠꯇꯦ, ꯚꯥꯏꯅ ꯈꯨꯠ ꯊꯥꯔꯛꯄꯗꯨꯗ ꯑꯩꯗꯤ ꯀꯔꯤꯅꯣ? ꯑꯩ ꯀꯅꯥ ꯈꯪꯅꯤꯒꯦ? ꯑꯩꯈꯣꯏ ꯁꯥꯏꯒꯤ ꯃꯅꯥꯎꯄꯥ ꯑꯣꯏꯔꯝꯅꯤ ꯑꯩꯗꯤ꯫ ꯀꯩꯅꯣ, ꯑꯕꯤꯒꯤ ꯃꯌꯥꯝꯕ ꯅꯠꯇ꯭ꯔꯣ? ꯅꯠꯇꯦ꯫ ꯀꯅꯥ? ꯑꯕꯤꯒ ꯈꯪꯅꯕꯅꯤ ꯀꯩꯅꯣ꯫ ꯁꯣꯝꯁꯦ ꯑꯕꯤꯒꯤ ꯃꯅꯥꯎꯄꯥ ꯅꯠꯇ꯭ꯔꯣ? ꯅꯠꯇꯦ, ꯀꯗꯥꯏꯗꯅꯣ? ꯑꯩꯁꯨ ꯑꯕꯤꯒ ꯈꯪꯅꯕꯅꯤ ꯀꯩꯅꯣ꯫ ꯌꯥꯔꯣꯏꯗ ꯑꯗꯣ꯫ ꯑꯗꯨ ꯌꯥꯔꯣꯏꯗ꯫ ꯑꯩ ꯈꯪꯅꯕ ꯆꯍꯤ 3 ꯁꯨꯔꯕꯅꯤ꯫ ꯑꯩ ꯈꯪꯅꯕ ꯆꯍꯤ 5 ꯁꯨꯔꯕꯅꯦ꯫ ꯑꯣ, ꯅꯪ ꯆꯍꯤ ꯈꯪꯅꯕ 5 ꯁꯨꯔꯦ ꯁꯤꯅꯤꯅꯦ, ꯈꯪꯅꯕ꯫ ꯑꯣꯀꯦ, ꯑꯗꯨꯗꯤ ꯁꯨꯔꯕꯅꯦ꯫ ꯅꯨꯄꯤꯗꯣ ꯑꯗꯨ ꯀꯧꯊꯣꯛꯑꯒ ꯍꯪꯉꯅꯤ꯫ ꯅꯪꯉꯣꯟꯗ ꯂꯩꯅꯤꯡꯕ꯭ꯔꯥ, ꯑꯩꯉꯣꯟꯗ ꯂꯩꯅꯤꯡꯕ꯭ꯔꯥ? ꯅꯨꯄꯤ ꯁꯖꯥꯏ ꯇꯥꯅꯕ꯫ ꯌꯥꯏꯅꯦ, ꯍꯪꯁꯤꯅꯦ꯫ ꯍꯪꯉꯁꯨ ꯑꯩꯉꯣꯟꯗ ꯑꯗꯨꯝ ꯂꯩꯒꯦ ꯑꯗꯨꯝ ꯍꯥꯏ ꯇꯧ ꯂꯣꯏꯔꯦ꯫ ꯌꯥꯏ, ꯑꯩꯉꯣꯟꯗ ꯊꯧꯇꯥꯕ ꯌꯥꯔꯣꯏ꯫ ꯅꯪ ꯐꯣꯟ ꯇꯧꯔ ꯀꯧꯊꯣꯛ꯫ ꯁꯤ ꯅꯪ ꯇꯧ ꯀꯩꯅꯣ, ꯏꯁꯤꯡ ꯇꯧ, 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 ꯇꯧ꯫ ꯆꯍꯤ 5 ꯁꯨꯔꯦ꯫ ꯅꯨꯡꯉꯥꯏ, ꯅꯨꯡꯉꯥꯏ꯫ ꯇꯧ꯫ ꯄꯥꯏꯈꯠꯂꯛꯇꯕ ꯌꯥꯏ, ꯅꯪꯅ ꯇꯧ ꯇꯥꯔꯗꯤ꯫ ꯀꯩꯗꯧ ꯄꯥꯏꯈꯠꯂꯣꯏꯗꯣꯏꯕ? ꯇꯧꯒ ꯄꯥꯏꯔꯛꯀꯅꯤ꯫ ꯌꯣ꯫ ꯑꯁ, ꯅꯪ ꯅꯨꯄꯥꯗꯣ ꯌꯥꯝ ꯀꯣꯏꯗꯨꯕꯨ ꯍꯌꯦꯡꯋꯥꯏ ꯈꯪꯅꯔꯒ ꯁꯥ ꯂꯥꯟ ꯁꯥꯟꯅꯔꯣꯏꯗ꯭ꯔꯣ? ꯑꯁ, ꯀꯩꯝ ꯇꯧꯔꯣꯏ, ꯌꯥꯝ ꯍꯩꯅ ꯁꯤꯡꯅ ꯀꯣꯏꯅꯤꯗ꯫ ꯑꯁ, ꯑꯩꯗꯤꯅꯦ ꯅꯪꯅ ꯀꯣꯏꯔꯒ ꯑꯩ ꯑꯣꯏꯅ ꯄꯥꯈꯠꯂꯦꯗ꯫ ꯀꯩꯝ ꯇꯧꯔꯣꯏ, ꯀꯩꯝ ꯇꯧꯔꯣꯏ꯫ ꯍꯜꯂꯣ꯫ ꯇꯥꯕ꯭ꯔꯣ? ꯇꯥꯏꯌꯦ꯫ ꯁꯤ ꯅꯣꯏꯒꯤ ꯎꯅꯐꯝꯁꯦ ꯑꯝꯇꯪ ꯊꯣꯛꯂꯛꯑꯣ꯫ ꯀꯨꯏꯔꯣꯏ, ꯀꯨꯏꯔꯣꯏ, ꯉꯥꯛꯇꯪꯅꯤ꯫ ꯑꯩ ꯏꯝꯐꯥꯜ ꯆꯠꯂꯤ꯫ ꯅꯠꯇꯦ, ꯐꯤ ꯁꯥꯔꯤꯕ꯫ ꯐꯤ ꯁꯥꯔꯤꯌꯦ? ꯀꯨꯏꯔꯣꯏꯌꯦ, ꯃꯤꯅꯤꯠ ꯑꯃ ꯊꯣꯛꯂꯛꯑꯣ꯫ ꯍꯣꯏ, ꯊꯣꯛꯂꯛꯑꯒꯦ꯫ ꯉꯥꯛꯇꯪ ꯉꯥꯏꯌꯨ꯫ ꯍꯣꯏ, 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 ꯊꯝꯃꯣ, ꯊꯝꯃꯣ꯫ ꯑꯁ, ꯌꯥꯝ ꯎꯅꯔꯣꯏꯁꯦ, ꯑꯗꯨ ꯑꯃꯗꯨꯅ ꯐꯣꯟ ꯑꯁ, ꯎꯅꯔꯁꯦ꯫ ꯑꯩꯗꯤꯀꯣ ꯑꯃꯃꯨꯛ ꯊꯦꯡꯅꯗꯅꯀꯣ, ꯑꯩ ꯌꯥꯝ ꯄꯥꯈꯠꯂꯤꯗ꯫ ꯀꯩꯁꯨ ꯇꯧꯔꯣꯏꯗ꯫ ꯁꯦ, ꯊꯣꯛꯂꯛꯑꯅꯤ ꯍꯥꯏꯕ꯭ꯔꯥ? ꯊꯕꯛ ꯂꯩ ꯍꯥꯏꯔꯁꯨꯀꯣ, ꯑꯩꯈꯣꯏꯅ ꯀꯧꯊꯣꯛꯑꯗꯤ ꯊꯣꯛꯂꯛꯀꯅꯦꯕ꯫ ꯊꯣꯛꯂꯛꯑꯒ ꯈꯪꯗꯦ, ꯈꯪꯒꯅꯤ ꯃꯥ꯫ ꯑꯩꯅ ꯈꯪꯒꯅꯤ ꯃꯥ꯫ ꯑꯩꯉꯣꯟꯗꯗꯤ ꯃꯥꯅ ꯍꯦꯟꯅ ꯅꯨꯡꯁꯤꯗꯤ ꯅꯨꯡꯁꯤꯕ꯫ ꯑꯦꯔꯥ, ꯅꯪꯗꯤ ꯆꯟꯅꯔꯣꯏꯗ꯫ ꯀꯩꯅꯣ ꯃꯥꯅ ꯍꯥꯊꯨ ꯍꯥꯊꯨ ꯇꯧꯊꯣꯔꯛꯏꯁꯤꯅ? ꯈꯨꯗꯛꯇ ꯍꯦꯛꯇ ꯀꯧꯊꯣꯔꯛꯏ꯫ ꯀꯩꯅꯣ, ꯑꯅꯤꯃꯛ, ꯑꯅꯤꯃꯛ ꯐꯪꯖꯤꯟꯅꯔꯦ꯫ ꯌꯦꯡꯉꯣ, ꯌꯦꯡꯉꯣ, ꯃꯥꯅ ꯍꯣꯔꯦꯟ ꯍꯥꯏꯔꯛꯄ ꯋꯥꯗꯣ ꯇꯥꯔ ꯅꯪ ꯊꯃꯣꯏ ꯀꯥꯏꯕ ꯇꯥꯕꯅꯤ꯫ ꯊꯣꯛꯂꯛꯇꯣ, ꯊꯣꯛꯂꯛꯇꯣ, ꯅꯨꯡꯉꯥꯏꯅꯤ꯫ ꯑꯩꯅ ꯍꯥꯏꯕ ꯅꯨꯄꯥ ꯌꯥꯝꯅ ꯀꯣꯏꯒꯅꯨꯅ꯫ ꯍꯧꯖꯤꯛꯇꯤ ꯀꯩ ꯁꯥꯔꯤꯗꯣ? ꯀꯩꯅꯣ ꯇꯧꯗꯣꯏꯁꯤꯕꯣ? ꯑꯁ, ꯑꯩꯗꯤꯅꯦ ꯌꯥꯝ ꯄꯥꯈꯠꯂꯤꯕꯣ꯫ ꯑꯁ, ꯑꯃꯨꯛ ꯈꯠꯅꯔꯛꯇꯅ꯫ ꯌꯥꯔꯦ, ꯀꯩꯗꯧꯔꯒꯦ? ꯁꯤ, ꯁꯤ, ꯁꯤ꯫ ꯀꯩꯗꯧꯔꯒꯦ ꯇꯧꯔꯤꯁꯦ? ꯁꯤ ꯂꯥꯎ, ꯁꯤ ꯂꯥꯎ, ꯁꯤ ꯂꯥꯎ, ꯁꯤ ꯂꯥꯎ꯫ ꯂꯥꯎꯅꯦ, ꯂꯥꯎꯅꯦ꯫ ꯂꯥꯎ, ꯂꯥꯎ, ꯂꯥꯎ꯫ ꯈꯠꯅꯕꯒ ꯂꯥꯏꯔꯤ, ꯆꯠꯂꯨ, ꯆꯠꯂꯨꯔꯁꯤꯅꯦ꯫ ꯄꯥꯈꯠꯄꯅ ꯌꯥꯗꯦ꯫ ꯆꯠꯂꯨ, ꯆꯠꯂꯨꯔꯁꯤ ꯂꯥꯎ꯫ ꯅꯠꯇꯦ, ꯃꯤ ꯎꯈ꯭ꯔꯁꯤꯗꯤ ꯃꯈꯨꯠꯅ ꯈꯠꯂ ꯀꯧꯔꯛꯏꯁꯤꯗꯤ꯫ ꯍꯥꯏꯐꯦꯠ ꯉꯁꯤ ꯋꯥꯔꯤ ꯋꯥꯇꯥꯏꯗꯣ ꯁꯥꯟꯅꯔꯒ ꯂꯩꯈꯥꯏ ꯇꯥꯊꯣꯛꯅꯔꯣ꯫ ꯆꯪꯉꯨꯔꯁꯤ ꯂꯥꯎ꯫ ꯑꯣ, ꯂꯥꯎ, ꯂꯥꯎ, ꯁꯤ ꯂꯥꯎ, ꯂꯥꯎ꯫ ꯂꯥꯎ, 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 ꯂꯥꯎ꯫ ꯂꯥꯎ, ꯁꯤ ꯅꯨꯡꯉꯥꯏꯅꯤ, ꯅꯨꯡꯉꯥꯏꯅꯤ꯫ ꯑꯁ, ꯑꯩꯉꯣꯟꯗꯒꯤ ꯌꯥꯝ꯫ ꯌꯦꯡꯉꯣ꯫ ꯂꯥꯎ, ꯁꯤ ꯂꯥꯎ, ꯁꯤ ꯂꯥꯎ꯫ ꯅꯪ ꯄꯥꯝꯃꯤꯁꯤ ꯅꯠꯇ꯭ꯔꯥ? ꯅꯪꯅ ꯄꯥꯝꯃꯤꯁꯤ ꯑꯩ ꯑꯣꯏꯔꯝꯅꯤꯗ꯫ ꯅꯠꯇꯦ, ꯅꯠꯇꯦ, ꯑꯩꯅ ꯄꯥꯝꯃꯤ, ꯅꯪꯅ ꯄꯥꯝꯃꯤꯁꯤ꯫ ꯍꯣꯏ, ꯅꯁꯛꯇꯨ ꯀꯅꯥ ꯌꯥꯗꯣꯏꯅꯣ? ꯃꯁꯛ ꯌꯥꯗ꯭ꯔꯁꯨ ꯈꯪꯕ꯭ꯔꯥ? ꯔꯥꯁꯤꯗꯤ ꯑꯩꯅ ꯍꯦꯟꯅ ꯂꯩꯕꯅꯤ ꯅꯉꯣꯟꯗ꯫ ꯃꯥꯅ ꯍꯥꯏꯔꯝꯃꯤꯗꯣ ꯅꯪꯁꯦ ꯇꯥꯏꯝ ꯄꯥꯁꯇ ꯀꯣꯏꯕꯅꯤꯅ꯫ ꯑꯁ, ꯃꯥꯅ ꯀꯣ ꯈꯪꯅꯕ ꯂꯩꯁꯦ ꯑꯩ ꯊꯟꯗꯅꯤ ꯁꯤꯅꯤ ꯃꯥꯅ ꯍꯥꯏꯔꯤꯁꯦ꯫ ꯑꯗꯨꯅ ꯅꯪ ꯇꯧꯁꯤꯟꯅꯩꯅꯤ ꯃꯤꯒꯥ ꯈꯤꯇꯪ꯫ ꯑꯀꯣ, ꯅꯪ ꯄꯥꯝꯃꯤꯁꯦ ꯑꯩꯔꯥ ꯃꯥꯔꯥ ꯑꯝꯇ ꯁꯦꯡꯅ꯫ ꯑꯩꯉꯣꯟꯗ ꯃꯥꯅ ꯍꯥꯏꯗ꯭ꯔꯤꯀꯣ꯫ ꯅꯪ ꯄꯥꯝꯃꯤꯁꯦ ꯑꯩꯔꯥ ꯃꯥ ꯅꯠꯇꯕ꯭ꯔꯥ ꯁꯦꯡꯅ ꯍꯥꯏꯔꯣ꯫ ꯑꯩ ꯋꯥꯔꯤ ꯇꯥꯎ, ꯈꯨꯄꯥꯛ ꯊꯥꯖꯤꯜꯂꯣ꯫ ꯌꯥ, ꯈꯨꯄꯥꯛ ꯊꯥꯖꯤꯟꯕ ꯂꯥꯏ ꯅꯨꯄꯤꯅ ꯑꯄꯥꯝꯕ ꯇꯧꯒꯗꯕ ꯁꯤ ꯃꯇꯥꯡꯁꯤꯗꯤ꯫ ꯃꯥꯅ ꯍꯥꯏꯔꯝꯃꯤ ꯈꯪꯕ꯭ꯔꯥ? ꯅꯪ ꯇꯥꯏꯝ ꯄꯥꯁ ꯀꯣꯏꯕꯅꯤ ꯑꯩꯉꯣꯟꯗ ꯉꯥꯏꯅ ꯍꯥꯏꯔꯝꯃꯦ꯫ ꯁꯨꯡ ꯍꯥꯏꯗꯦ ꯉꯁꯥꯏ ꯁꯤ ꯍꯥꯏꯔꯛꯄ꯭ꯔꯥ? ꯃꯥ ꯀꯩ ꯉꯁꯥꯏ ꯏꯌꯥꯝꯕꯅꯤ ꯀꯩꯅꯣ, ꯅꯅꯥꯎꯄꯥꯅꯤ ꯀꯩꯅꯣ꯫ ꯌꯥꯔꯦ, ꯉꯁꯤ ꯚꯥꯏ ꯐꯨꯅꯔꯦ꯫ ꯌꯥ, ꯇꯧ, ꯇꯧ, ꯇꯧ꯫ ꯑꯉꯝꯕꯗꯨ ꯅꯨꯄꯤ ꯂꯧ ꯇꯥꯕꯅꯤ꯫ ꯏꯕꯥꯅꯤꯀꯣ, ꯃꯌꯥꯝ ꯈꯪꯉꯤ꯫ ꯐꯨꯅꯔꯣ꯫ ꯈꯥꯝꯃꯣ, ꯈꯥꯝꯃꯣ꯫ ꯑꯁ, ꯃꯃꯥꯏ ꯂꯣꯡ꯫ ꯈꯥꯝꯃꯣ, ꯈꯥꯝꯃꯣ꯫ ꯅꯪ ꯍꯤꯟꯗꯤ ꯂꯣꯜꯂꯣ, ꯅꯪ ꯍꯤꯟꯗꯤ ꯂꯣꯟꯕ ꯇꯝꯃꯛꯄ ꯈꯪꯕ꯭ꯔꯥ? ꯅꯉꯣꯟꯗ ꯍꯤꯟꯗꯤ ꯂꯣꯜꯂꯣ ꯀꯥꯏ ꯍꯥꯏꯔꯛꯄ꯭ꯔꯥ? ꯍꯥꯏꯌꯦ꯫ ꯑꯩꯉꯣꯟꯗꯁꯨ ꯑꯗꯨꯃꯥꯏꯅ ꯍꯥꯏꯔꯤꯁꯦ꯫ ꯑꯗꯨ ꯃꯥꯅ ꯍꯥꯏꯔꯛꯑꯗꯤ ꯇꯧꯁꯤꯟꯅꯩꯅꯦ ꯈꯪꯕ꯭ꯔꯥ? ꯌꯥꯔꯦ, ꯇꯨꯃꯥꯔꯦ, ꯑꯦꯛꯁꯀ꯭ꯌꯨꯁ, ꯑꯦꯛꯁꯀ꯭ꯌꯨꯁ꯫ ꯀꯥꯟꯗꯦ, ꯀꯥꯟꯗꯦ, ꯀꯥꯟꯗꯦ꯫ ꯋꯥꯔꯦ꯫ ꯉꯥꯏꯈꯣ꯫ ꯆꯣꯡꯉꯣ ꯂꯥꯛꯑꯣ, ꯆꯣꯡꯉꯣ ꯂꯥꯛꯑꯣ꯫ ꯁ꯭ꯋꯥꯏꯗ ꯐꯨꯅꯔꯁꯤꯅꯦꯀꯣ ꯑꯗꯨꯗꯤ꯫ ꯀꯔꯤ ꯁ꯭ꯋꯥꯏ ꯐꯨꯅꯁꯤꯕ? ꯅꯪꯁꯦ ꯄꯨꯈ꯭ꯔꯤ ꯇꯥꯟꯅꯅꯕ ꯁꯤꯜꯂꯤꯔꯕ ꯅꯪꯁꯦ? ꯂꯥꯛꯑꯣ, ꯁ꯭ꯋꯥꯏꯗ ꯐꯨꯅꯔꯁꯤ꯫ ꯁ꯭ꯋꯥꯏ ꯐꯨꯅꯁꯤ ꯌꯥꯏ, ꯁ꯭ꯋꯥꯏ ꯐꯨꯅꯁꯤ ꯌꯥꯏ꯫ ꯁ꯭ꯋꯥꯏ ꯅꯨꯡꯉꯥꯏꯇꯦꯀꯣ꯫ ꯌꯥꯏ, ꯅꯨꯡꯉꯥꯏ, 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 ꯁ꯭ꯋꯥꯏ꯫ ꯂꯩꯇꯦ, ꯂꯩꯇꯦ꯫ ꯊꯝꯃꯣ꯫ ꯁ꯭ꯋꯥꯏ, ꯁ꯭ꯋꯥꯏ, ꯁ꯭ꯋꯥꯏ ꯐꯨꯅꯁꯤ, ꯁ꯭ꯋꯥꯏꯗ꯫ ꯅꯪ ꯈꯪꯒꯅꯤ ꯑꯗꯨꯗꯤ꯫ ꯊꯨꯡꯗꯕ ꯊꯥꯔꯕ ꯈꯪꯒꯅꯤ ꯅꯪꯁꯨ꯫ ꯅꯪ ꯈꯪꯒꯅꯤ꯫ ꯀꯩꯅꯣ ꯃꯥꯅ ꯃꯔꯤ ꯁꯤꯜꯂꯤꯗ? ꯑꯁ, ꯑꯅꯤꯁꯦ ꯁꯤꯟꯅꯕ ꯇꯥꯔꯦ ꯍꯥꯏꯕ꯫ ꯑꯝꯇ ꯈꯥꯝꯗꯣꯛꯁꯦ ꯍꯥꯏꯕ꯫ ꯀꯃꯥꯏꯅ ꯈꯥꯝꯗꯣꯏꯁꯤꯕ? ꯑꯁ, ꯑꯝꯇ ꯈꯥꯝꯗꯣꯛꯁꯦ ꯍꯥꯏꯕ꯫ ꯁꯤꯟꯅꯕ ꯇꯥꯔꯦꯃꯦ ꯅꯪꯕꯣ꯫ ꯃꯣꯏꯅꯤ ꯈꯔ ꯈꯥꯝꯁꯦ, ꯑꯩ ꯑꯃꯨꯛ ꯊꯣꯝꯃꯛꯑꯗꯤ꯫ ꯑꯁ, ꯀꯃꯥꯏꯅ ꯊꯣꯝꯃꯛꯇꯣꯏꯅꯣ? ꯅꯪ ꯅꯨꯡꯁꯤꯕꯩ ꯅꯠꯇ꯭ꯔꯣ ꯃꯣꯏꯅꯤ ꯈꯟꯅꯔꯤꯁꯦ? ꯆꯠꯂꯣ, ꯈꯥꯝꯁꯤ ꯆꯠꯂꯣ꯫ ꯑꯁ, ꯆꯠꯂꯣ꯫ ꯑꯁ, ꯀꯃꯥꯏꯅ ꯇꯧꯅꯤ? ꯑꯩ ꯄꯥꯈꯠꯄꯅ ꯌꯥꯗ꯭ꯔꯦꯅꯦ꯫ ꯉꯥꯏꯈꯣ, ꯉꯥꯏꯈꯣ, ꯉꯥꯏꯈꯣ꯫ ꯅꯨꯡꯁꯥ ꯌꯥꯝ ꯁꯥꯏ꯫ ꯑꯦ, ꯆꯠꯄ, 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 ꯆꯠꯄ꯫ ꯑꯣꯏ! ꯅꯪ ꯉꯁꯤꯅ ꯅꯪ ꯆꯦꯡ ꯆꯥꯕ ꯑꯔꯣꯏꯕ ꯅꯨꯃꯤꯠꯅꯦ꯫ ꯅꯪ ꯐꯨꯅꯝꯃꯒ ꯅꯨꯄꯤ ꯑꯃꯗ ꯂꯧꯕꯁꯦ꯫ ꯅꯪ ꯉꯁꯤ ꯑꯔꯣꯏꯕ ꯅꯨꯃꯤꯠꯅꯦ꯫ ꯅꯪ ꯎꯁꯤꯠꯇꯕꯅꯦ, ꯉꯁꯤꯗꯤ ꯅꯪ ꯑꯔꯣꯏꯕ ꯅꯨꯃꯤꯠ꯫ ꯀꯅꯥꯅꯣ ꯁꯤꯗ ꯐꯨꯅꯩꯁꯦ? ꯅꯪ ꯉꯁꯤ ꯀꯅꯥꯅꯣ ꯁꯤꯗ ꯐꯨꯅꯩꯁꯦ? ꯅꯨꯄꯤ ꯑꯃꯁꯨ ꯌꯥꯎꯏꯅꯦ꯫ ꯑꯩ ꯈꯨꯠ ꯑꯅꯤ ꯐꯥꯔꯗꯤ ꯀꯃꯥꯏꯅ ꯇꯧꯗꯣꯔꯤꯒꯦ? ꯑꯩꯅ ꯅꯝꯖꯗꯒ ꯅꯪ ꯂꯣꯏꯁꯤꯟꯕꯁꯤꯅꯤ꯫ ꯈꯨꯠ ꯑꯅꯤ ꯐꯥꯔ ꯀꯃꯥꯏꯅ ꯊꯤꯜꯂꯛꯇꯣꯔꯤꯒꯦ? ꯀꯩꯗꯧꯕ ꯁꯤꯁꯦ? ꯑꯔꯣꯏꯕ ꯅꯨꯃꯤꯠ꯫ ꯍꯣꯏ, ꯈꯠꯅꯈꯤꯅꯨ꯫ ꯀꯩꯒꯤꯅꯣ ꯃꯣꯏ ꯈꯠꯅꯩꯁꯦ? ꯀꯩꯒꯤꯅꯣ? ꯑꯩꯒꯤꯗꯃꯛꯇ ꯈꯠꯅꯔꯤꯅꯦ꯫ ꯍꯥ? ꯀꯩꯕ? ꯇꯥꯃꯣ, ꯃꯣꯏ ꯑꯅꯤꯁꯦ ꯑꯩꯒ ꯈꯪꯅꯕ ꯉꯥꯛꯇꯅꯦꯕꯀꯣ꯫ ꯃꯕꯥꯅꯤꯁꯦ? ꯃꯣꯏꯅ ꯐꯨꯅꯔꯤꯁꯦ꯫ ꯑꯁ, ꯑꯉꯝꯕꯗꯨꯅ ꯑꯩ ꯂꯧꯅꯤ꯫ ꯑꯗꯨꯗꯤ ꯐꯩ ꯀꯩꯅꯣ꯫ ꯅꯪ ꯂꯧꯗꯣꯏꯁꯤ ꯃꯕꯥꯅꯤꯁꯤꯗꯩ ꯈ꯭ꯋꯥꯏ ꯀꯟꯕꯗꯨꯅꯅꯤꯅꯦ꯫ ꯇꯥꯃꯣꯅ ꯈꯜꯂꯤꯗꯣ ꯂꯣꯏ ꯑꯣꯟꯅꯔꯦ꯫ ꯂꯣꯏ ꯁꯣꯏꯔꯦ ꯍꯥꯏꯕ꯫ ꯀꯩ ꯁꯣꯏꯔꯒꯦ? ꯃꯣꯏ ꯑꯩ ꯑꯝꯇ ꯄꯥꯝꯗꯤꯌꯦ꯫ ꯑꯩꯅ ꯄꯥꯝꯕꯗꯣ ꯑꯃꯠꯇ ꯌꯥꯎꯗꯤꯌꯦ꯫ ꯀꯔꯤꯅꯣ ꯏꯕꯦꯝꯃ ꯅꯪꯒꯤꯁꯤꯗꯤ? ꯃꯤ ꯁꯤꯕ ꯌꯥꯕ ꯋꯥꯅꯤ꯫ ꯑꯗꯨꯒꯤ ꯅꯠꯇꯦ ꯇꯥꯃꯣ꯫ ꯃꯣꯏꯒꯤ ꯅꯠꯇꯕ ꯑꯩꯒꯤ ꯅꯨꯡꯁꯤꯖꯕ ꯅꯨꯄꯥ ꯑꯃ ꯂꯩꯖꯩꯌꯦ꯫ ꯀꯔꯤ? ꯑꯩ ꯑꯣꯏꯔꯝꯒꯅꯤ꯫ ꯑꯧ, ꯃꯥꯅꯤ꯫ ꯁꯤ ꯂꯥꯎ, ꯏꯔꯥꯡ ꯐꯠꯇꯦ, ꯂꯥꯎ, ꯁꯤ ꯂꯥꯎ, ꯂꯥꯎ꯫ ꯇꯥꯏꯑꯣꯟꯅꯔꯦ ꯑꯩꯒꯤ ꯉꯁꯤ꯫ ꯃꯪꯂꯥ ꯃꯪꯂꯥ ꯑꯩꯗꯤ ꯈꯪꯗꯦ꯫ ꯃꯪꯂꯥꯛꯅꯔꯦ ꯑꯩꯒꯤ ꯄꯨꯟꯁꯤ꯫ ꯅꯪꯒꯤ ꯃꯃꯤꯗꯤ ꯎꯗꯨꯅ ꯂꯩ꯫ ꯏꯕꯥꯏ! ꯁꯦ! ꯌꯨ ꯊꯛꯎꯁꯦ꯫ ꯌꯨ ꯊꯛꯎꯁꯦ꯫ ꯁꯦꯟꯗꯜ ꯊꯝꯃꯝꯃꯦ꯫ ꯇꯥꯏꯑꯣꯟꯅꯔꯦ ꯑꯩꯗꯤ ꯉꯁꯤ꯫ ꯇꯥꯏꯕꯪꯂ ꯃꯪꯂꯥꯟꯂ ꯑꯩꯗꯤ ꯈꯪꯗꯦ꯫ ꯑꯩꯗꯤ ꯂꯩꯔꯦ ꯇꯥꯏꯕꯪꯗ꯫